ꯃꯃꯥꯡꯉꯩ ꯈꯨꯡꯒꯪ ꯑꯃꯗ ꯈꯣꯏꯃꯨ ꯑꯃꯁꯨꯡ ꯊꯥꯅꯤꯜ ꯍꯥꯏꯅ ꯀꯧꯕ ꯃꯔꯨꯞ ꯑꯅꯤ ꯂꯩꯔꯝꯃꯤ꯫ ꯑꯩꯒꯤ ꯏꯇꯥꯎ ꯈꯣꯏꯃꯨꯁꯤ ꯉꯪꯐꯩ ꯆꯠꯁꯤ ꯍꯥꯏꯅꯕꯗꯨꯗ ꯂꯣꯠꯇꯅ ꯂꯩꯒꯗ꯭ꯔꯥ ꯈꯜꯂꯨꯔꯦ꯫ ꯏꯁ ꯄꯣꯠꯌꯣꯝ ꯊꯥꯌꯣꯝ ꯄꯨꯗꯨꯅ ꯊꯣꯔꯛꯂꯕꯅꯤꯅ ꯍꯟꯗꯛꯇꯤ ꯁꯣꯏꯒꯗꯕ ꯃꯥꯟꯗ꯭ꯔꯦꯀꯣ꯫ ꯏꯇꯥꯎ ꯊꯥꯅꯤꯜꯒꯨꯝꯅꯅꯦ ꯍꯥꯏꯈꯤꯕ ꯋꯥ ꯉꯥꯛꯇꯕ ꯃꯤ ꯅꯠꯇꯦꯗ ꯑꯩꯗꯤ꯫ ꯏꯇꯥꯎꯒꯤ ꯅꯣꯡꯃꯒꯤ ꯑꯣꯏꯗꯕ ꯉꯥꯡꯍꯧꯗ꯭ꯔꯕꯗꯤ ꯆꯥꯛ ꯆꯥꯕ ꯌꯥꯗꯦ ꯍꯥꯏꯅꯔꯤꯕꯅꯤ꯫ ꯆꯠꯁꯤ ꯍꯥꯏꯔꯕꯗꯤ ꯍꯦꯛꯇꯃꯛ ꯆꯠꯂꯒꯗꯕꯅꯤ, ꯄꯟꯊꯔꯔꯣꯏꯗꯕꯅꯤ꯫ ꯑꯗꯨꯗꯤ ꯏꯇꯥꯎꯒꯤ ꯅꯛꯁꯤꯟꯅꯔꯣꯟ ꯄꯣꯠ ꯆꯩꯗꯤ ꯀꯗꯥꯏ? ꯐꯤꯔꯣꯜ ꯍꯥꯏꯕꯨ ꯁꯦꯠꯂꯤꯉꯥꯏ? ꯑꯩꯗꯤ ꯀꯔꯤꯝꯇ ꯄꯨꯔꯣꯏ꯫ ꯅꯨꯄꯥ ꯃꯆꯥꯅꯕꯨ ꯉꯝꯅꯕ ꯌꯥꯅꯕ ꯁꯤꯟꯒꯗꯕꯅꯤ꯫ ꯑꯁꯨꯝꯅ ꯃꯔꯨꯞ ꯑꯅꯤ ꯑꯗꯨ ꯃꯈꯣꯏꯒꯤ ꯈꯨꯜ ꯑꯗꯨ ꯊꯥꯗꯣꯛꯇꯨꯅ ꯆꯠꯄ ꯍꯧꯔꯛꯂꯝꯃꯤ꯫ ꯃꯃꯩ ꯊꯪꯗ ꯅꯨꯃꯤꯠ ꯌꯨꯡꯕ ꯃꯇꯨꯡꯗ ꯃꯈꯣꯏ ꯌꯥꯝꯅ ꯋꯥꯔꯗꯨꯅ ꯎꯃꯪꯒꯤ ꯂꯝꯕꯤꯗ ꯄꯣꯊꯥꯔꯝꯃꯤ꯫ ꯏꯇꯥꯎ ꯇꯨꯝꯒꯅꯨꯅꯦ, ꯑꯃꯨꯛ ꯆꯠꯅꯕ ꯇꯧꯔꯁꯦ꯫ ꯏꯇꯥꯎ ꯈꯣꯏꯃꯨ, ꯅꯨꯡꯁꯥꯁꯤꯁꯨ ꯁꯥꯈ꯭ꯔꯦꯍꯦ꯫ ꯑꯩꯅ ꯉꯝꯗꯕ ꯀꯔꯤꯝꯇ ꯂꯩꯇꯦ, ꯀꯤꯕꯁꯨ ꯂꯩꯇꯦ꯫ ꯅꯨꯄꯥ ꯃꯆꯥꯅꯕꯨ ꯅꯣꯡꯃꯗ ꯄꯣꯛꯄꯅꯤ, ꯅꯤꯅꯤ ꯁꯤꯕ ꯌꯥꯕ ꯅꯠꯇꯦꯅꯦ꯫ ꯑꯗꯨꯕꯨ ꯑꯩꯅ ꯍꯦꯛ ꯉꯝꯗꯕꯁꯦ ꯆꯥꯛ ꯂꯥꯝꯕ ꯈꯥꯡꯕꯁꯨ ꯑꯣꯏꯔꯦ꯫ ꯆꯥꯛꯄꯨ ꯂꯥꯝꯂꯕ ꯑꯩ ꯀꯔꯤꯝꯇ ꯉꯝꯂꯔꯣꯏ, ꯆꯠꯄꯁꯨ ꯉꯝꯂꯔꯣꯏ꯫ ꯏꯇꯥꯎ, ꯂꯤꯟꯗꯤ ꯑꯥꯗ ꯅꯔꯛꯇ ꯆꯦꯟꯈ꯭ꯔꯦꯅꯦ꯫ ꯀꯗꯥꯏꯗꯅꯣ ꯅꯪꯅ ꯆꯦꯟꯈ꯭ꯔꯤꯕꯗꯨꯕꯣ? ꯊꯥꯅꯤꯜꯅ ꯇꯨꯈꯤꯕ ꯃꯐꯝ ꯑꯗꯨꯗꯒꯤ ꯍꯦꯛ ꯍꯧꯒꯠꯂꯛꯄꯗ ꯐꯖꯔꯕ ꯂꯐꯣꯏ ꯂꯧꯎ ꯑꯅꯤ ꯈꯣꯃꯤꯠ ꯀꯥꯅ ꯃꯨꯜꯂꯒ ꯄꯥꯜꯂꯝꯕ ꯎꯔꯛꯂꯝꯃꯤ꯫ ꯃꯇꯥꯎ ꯈꯣꯏꯃꯨꯕꯨꯁꯨ ꯀꯧꯔꯝꯃꯤ꯫ ꯃꯕꯨꯛ ꯂꯥꯝꯂꯕ ꯃꯔꯨꯞ ꯑꯅꯤꯃꯛ ꯂꯐꯣꯏ ꯍꯦꯛꯇꯨꯅ ꯆꯥꯔꯒꯦ ꯈꯟꯗꯨꯅ ꯂꯐꯨ ꯄꯥꯝꯕꯤꯁꯤꯡ ꯑꯗꯨꯒꯤ ꯃꯥꯏꯀꯩꯗ ꯆꯪꯁꯤꯜꯂꯛꯂꯝꯃꯤ꯫ ꯀꯤꯅꯣ ꯑꯣꯏꯕ꯭ꯔꯥ? ꯂꯐꯣꯏ ꯍꯨꯔꯥꯟꯕꯗꯤ ꯀꯔꯤꯒꯤꯅꯣ? ꯂꯦꯡꯀꯅꯨ, ꯆꯦꯜꯂꯕꯗꯤ ꯇꯥꯅ ꯊꯤꯟꯒꯅꯤꯀꯣ꯫ ꯏꯄꯥ, ꯑꯩꯈꯣꯏ ꯆꯥꯛ ꯂꯥꯝꯃꯟꯈꯤꯗꯅ ꯂꯐꯣꯏꯁꯤ ꯍꯦꯛꯂꯒ ꯆꯥꯔꯨꯔꯦ꯫ ꯅꯈꯣꯏ ꯀꯔꯤꯒꯤ ꯌꯨꯝꯗ ꯆꯥꯛ ꯆꯥꯗꯕꯅꯣ? ꯀꯗꯥꯏꯗꯒꯤꯅꯣ? ꯀꯗꯥꯏꯗ ꯆꯠꯄꯅꯣ? ꯁꯦꯡꯅ ꯍꯥꯏꯌꯨꯀꯣ꯫ ꯏꯇꯥꯎ ꯈꯣꯏꯃꯨ, ꯏꯄꯥꯗꯨ ꯁꯦꯡꯅ ꯍꯥꯏꯌꯨ꯫ ꯑꯩꯈꯣꯏ ꯑꯅꯤꯃꯛ ꯍꯌꯦꯟ ꯈꯨꯟꯗꯒꯤꯅꯤ ꯏꯄꯥ꯫ ꯑꯩꯒꯤ ꯏꯇꯥꯎ ꯊꯥꯅꯤꯜ ꯑꯁꯤ ꯃꯆꯤꯟ ꯃꯔꯥꯎ 12ꯒꯤ ꯃꯅꯨꯡꯗ 9 ꯁꯨꯕꯅꯤ, ꯈ꯭ꯋꯥꯏꯗꯒꯤ ꯃꯇꯟ ꯇꯟꯕ꯫ ꯑꯩꯁꯨ ꯏꯆꯤꯜ ꯏꯅꯥꯎ 10ꯒꯤ 6 ꯁꯨꯕꯅꯤ꯫ ꯏꯇꯥꯎ ꯑꯩꯈꯣꯏꯅꯤꯁꯤ ꯌꯨꯝꯗ ꯃꯁꯤꯡ ꯊꯥꯅꯗ꯭ꯔꯦ꯫ ꯋꯥꯗꯅ ꯊꯕꯛ ꯁꯨꯗꯅ ꯅꯨꯡꯉꯥꯏꯅ ꯍꯤꯡꯕ ꯌꯥꯕ ꯃꯐꯝ ꯑꯃ ꯊꯤꯔꯨꯁꯦꯅ ꯑꯩꯈꯣꯏ ꯑꯅꯤ ꯂꯪꯐꯩ ꯆꯠꯄ ꯊꯣꯛꯂꯛꯄꯅꯤ꯫ ꯑꯩꯈꯣꯏ ꯑꯅꯤꯗꯤ ꯌꯥꯝ ꯐꯕ ꯃꯤ ꯑꯣꯏꯀꯣ꯫ ꯅꯈꯣꯏꯅ ꯅꯨꯡꯉꯥꯏꯅ ꯍꯤꯡꯕ ꯌꯥꯕ ꯃꯐꯝꯗꯤ ꯏꯄꯥ ꯇꯥꯛꯄꯤꯒꯦꯀꯣ꯫ ꯍꯧꯖꯤꯛꯇꯤ ꯑꯩꯒꯤ ꯂꯐꯣꯏ ꯆꯥꯔꯕꯅꯤꯅ ꯂꯐꯣꯏ ꯂꯧ ꯑꯅꯤ ꯑꯁꯤ ꯅꯈꯣꯏ ꯑꯅꯤꯅ ꯏꯄꯥꯒꯤ ꯌꯨꯝꯗ ꯄꯨꯕꯤꯕ ꯇꯥꯔꯦꯀꯣ꯫ ꯑꯃꯔꯣꯝꯗ
ahal adugi khungi khunjin yawrukpadadi numit mayum changkhre